Somda Langlin tapna Ima Purnima machagi makukto nanduna Kidoragi bima Langlin kaptuna Ima Yumse tadokto na chalase Purnima ngakna Ha Langlin Yung masida layrabadi Aigi awabase Nung sum hengalaani Purnima kaptuna harai Isana bunung ay ni hairadi Jasi hayang mong jasi ibima Abi kaptuna Che na layring ba mafamda jalasi hayang mag Asam na nongan ki Nongalabada Tadoy lang liloy dala ami Adubu yung mado solondo na layami Tadoy ngak mi yingi Adubu jitiya malayami Tadoy jitiya do pato duna yingi Ay ginugsirabi tadoy Ay mafam ase thadokduna chatlage Nangonda hairamde haiduna saunuko Ay nongma soidana lakini Thadoi chithi adubu yingduna kapi Chithi adubu mathara chetna konduna Langlen Nangna chaliba tubu kadaidano Ay sinoi ki datuki lakke Asi haiduna kapi Somda pari Hello Miraba Hello sakfazaba Yare Nang dinay he Pari Kambay na nariba Mayraba Nangonda ayat pa oyamba Langlin su Yung thadokdo na sakredana Pari ngakna Aha Mayraba Nang diyam na raura manida Pari pakan na haire Bay Nangonda ka na nahirak pa no Mayraba na Ngan ba nahirak pa ni Nang di beli ni Pari nungay tan hari Bay Mayraba Ay damage Akoy di misang sulay zade Isa sa pay zade Pari ikay ba faura Bay Mayraba Bay Nang karadi hendan mani Asi kakahira maga phone ado kaki Pari phone ado pay do na na lay College ki matam ni Lembaga zakuga nok do na lay ringay Pinky Priya amadi Singkhay lai Lemba na fetong na Pinky Acting bokti em hay ko Naong gagum na din ang Pinky nok to na Ato pa wali ba ni Asam na nong nok to na layringay Pari sa nga Pari saurap hay Pinky Orhem to sana si Pinky usit na kumla Kaya na pari Sida sum sana si Pari Yaroy Jasilaw Asi harga Pinky kudang ado pay doon na singi Tanjado da lemba na pari ki mamay da Kufaw na set lang na thaki Lemba Namang da lip libi Pinky se Aigi ni aigi Pari ngak na Oh Asi we Nang na ibunok siba Pinky nok to na Pari Sida yam serious oy na osingan Pakang na sabi hay sidi Singap tani Lemba nok to na Aina Nangka Langlin giga maribo Tugay na boy na senbani Aigi plan ni Asi haida na makoy pun na no Pari saw na haire Aina nang buthazaru ba Aigi thaway oram ba abhemba da Aina minam ki ba Adu ka nang na Pinky Nang na Langlin hondok pira bangum
ꯑꯩꯅꯁꯨ ꯅꯪꯕꯨ ꯍꯨꯟꯗꯣꯛꯂꯤ ꯑꯁꯤ ꯍꯥꯏꯔꯒ ꯅꯣꯛꯏ ꯊꯥꯗꯣꯏ ꯀꯞꯇꯨꯅ ꯍꯥꯏꯔꯛꯏ ꯗꯥꯉꯥꯟꯕ ꯑꯩꯒꯤ ꯃꯔꯨꯞ ꯂꯥꯡꯂꯦꯟ ꯀꯥꯏꯗ ꯂꯩꯕꯅꯣ ꯑꯩ ꯊꯤꯕ ꯐꯪꯗ꯭ꯔꯦ ꯃꯥ ꯀꯥꯏꯗ ꯂꯩꯔꯝꯗꯣꯏꯅꯣ ꯉꯥꯟꯕ ꯅꯨꯡꯉꯥꯏꯇꯅ ꯍꯥꯏꯔꯛꯏ ꯊꯥꯗꯣꯏ ꯅꯪꯅ ꯑꯗꯨꯝ ꯇꯧꯒꯅꯨ ꯅꯣꯡꯃ ꯅꯠꯇ꯭ꯔꯒ ꯅꯣꯡꯃꯗꯤ ꯁꯣꯏꯗꯅ ꯍꯜꯂꯛꯈꯤꯅꯤ ꯊꯥꯗꯣꯏ ꯀꯞꯇꯨꯅ ꯑꯃꯨꯛ ꯍꯥꯏꯔꯛꯏ ꯗꯥꯉꯥꯟꯕ ꯑꯩꯒꯤ ꯃꯔꯨꯞ ꯂꯥꯡꯂꯦꯟꯗꯣ ꯌꯥꯝ ꯎꯅꯤꯡꯉꯦ ꯉꯥꯟꯕ ꯁꯦ ꯀꯞꯀꯅꯣꯕ ꯑꯩꯅ ꯁꯣꯏꯗꯅ ꯐꯪꯅꯕ ꯊꯤꯒꯅꯤ ꯑꯁꯤ ꯍꯥꯏꯗꯅ ꯃꯥꯏꯄꯤꯗꯨ ꯇꯩꯊꯣꯛꯄꯤ ꯅꯥꯀꯟꯗꯒꯤ ꯄꯥꯔꯤ ꯇꯞꯅ ꯀꯧꯔꯛꯏ ꯚꯥꯏ ꯉꯥꯟꯕꯒ ꯊꯥꯗꯣꯏꯒꯅ ꯂꯩꯊꯣꯔꯛꯏ ꯑꯗꯨꯕꯨ ꯄꯥꯔꯤ ꯂꯦꯞꯄꯒ ꯂꯩꯔꯝꯕꯗꯨ ꯎꯕꯗ ꯆꯠꯀꯦ ꯍꯥꯏꯅ ꯇꯧꯏ ꯄꯥꯔꯤ ꯃꯄꯤ ꯑꯗꯨ ꯇꯥꯅ ꯚꯥꯏ ꯑꯩ ꯌꯥꯝ ꯂꯥꯜꯂꯦ ꯉꯥꯟꯕ ꯀꯅꯥꯒꯤ ꯚꯥꯏ ꯁꯤꯗ ꯅꯪꯒꯤ ꯃꯔꯨꯞ ꯂꯩꯇꯦ ꯄꯥꯔꯤ ꯚꯥꯏ ꯑꯩꯕꯨ ꯑꯃꯨꯛꯇ ꯉꯥꯛꯄꯤꯌꯨ ꯊꯥꯗꯣꯏ ꯑꯩꯒꯤ ꯉꯥꯛꯄꯤꯐꯝ ꯊꯣꯛꯇ꯭ꯔꯕ ꯏꯔꯥꯜꯁꯦ ꯑꯃꯨꯛꯇꯗꯤ ꯉꯥꯛꯄꯤꯌꯨ ꯊꯥꯗꯣꯏ ꯁꯥꯎꯅ ꯍꯥꯏꯔꯛꯏ ꯊꯥꯗꯣꯏ ꯁꯥꯎꯅ ꯍꯥꯏꯔꯛꯏ ꯅꯪꯅ ꯉꯥꯛꯄꯤꯌꯨ ꯍꯥꯏꯒꯗꯕꯗꯤ ꯑꯩꯈꯣꯏꯗ ꯅꯠꯇꯦ ꯂꯥꯡꯂꯦꯟꯗꯅꯤ ꯂꯥꯡꯂꯦꯟꯗ ꯄꯥꯔꯤ ꯀꯞꯇꯨꯅ ꯍꯥꯏꯖꯒꯅꯤ ꯃꯐꯝꯗ ꯀꯌꯥꯔꯛ ꯁꯣꯏꯈ꯭ꯔꯕ ꯀꯌꯥꯔꯛ ꯂꯥꯟꯈ꯭ꯔꯕ ꯑꯩ ꯍꯥꯏꯖꯒꯅꯤꯌꯦ ꯉꯥꯟꯕ ꯂꯥꯡꯂꯦꯟꯅ ꯅꯪꯕꯨ ꯉꯥꯛꯄꯤꯔꯕ ꯃꯇꯝꯗꯨꯗ ꯑꯩꯈꯣꯏꯅꯁꯨ ꯅꯪꯕꯨ ꯉꯥꯛꯄꯤꯒꯅꯤ ꯑꯁꯤ ꯀꯈꯥꯏꯗꯨꯅ ꯆꯠꯈꯤ ꯄꯥꯔꯤ ꯀꯞꯇꯨꯅ ꯑꯕꯦꯕꯥ ꯗꯥꯝꯆꯥ ꯗꯥꯐꯝꯗ ꯌꯥꯝꯅ ꯂꯥꯜꯂꯦ ꯑꯍꯦꯟꯕ ꯄꯥꯝꯂꯨꯕ ꯗꯥꯝꯆꯥꯁꯦ ꯉꯁꯤꯗꯤ ꯌꯥꯝꯅ ꯋꯥꯔꯦ ꯑꯕꯦꯕꯥ ꯅꯪ ꯀꯩꯕꯨ ꯑꯃꯨꯛꯇꯗꯤ ꯉꯥꯛꯄꯤꯔꯝꯃꯨ ꯅꯪꯅ ꯉꯥꯛꯄꯤꯔꯦ ꯍꯥꯏꯕ ꯋꯥꯍꯩꯗꯣ ꯇꯥꯔꯒ ꯗꯥꯝꯆꯥ ꯁꯤꯔꯁꯨ ꯌꯥꯔꯦ ꯑꯕꯦꯝꯃ ꯈꯪꯍꯧꯗ ꯃꯦꯗꯥꯝ ꯑꯩ ꯑꯃꯨꯛꯇ ꯆꯪꯖꯔꯛꯀꯦ ꯂꯥꯡꯂꯦꯟ ꯒ꯭ꯌꯥꯟ ꯈꯪꯇꯥ ꯇꯥꯔꯛꯏ ꯆꯪꯉꯣ ꯅꯨꯄꯥ ꯑꯃꯅ ꯐꯜꯁꯦ ꯑꯝꯇ ꯊꯝꯖꯔꯝꯒꯦ ꯃꯦꯗꯥꯝ ꯂꯥꯡꯂꯦꯟ ꯊꯅꯝꯃꯣ ꯑꯁꯨꯝꯅ ꯅꯨꯃꯤꯗꯥꯡꯒꯤ ꯃꯇꯝꯅꯤ ꯂꯥꯡꯂꯦꯟ ꯗꯥꯏꯔꯤ ꯑꯃ ꯄꯥꯏꯗꯨꯅ ꯆꯤꯌꯔ ꯑꯗꯨꯗ ꯐꯝꯗꯨꯅ ꯀꯔꯤ ꯀꯔꯤꯅꯣ ꯈꯔ ꯏꯔꯤ ꯇꯟꯖꯥꯗꯨꯗ ꯑꯕꯦꯁꯨ ꯆꯪꯉꯛꯏ ꯑꯕꯦ ꯆꯦ ꯂꯥꯡꯂꯦꯟ ꯏꯔꯝꯕꯗꯣ ꯂꯦꯞꯄꯤ ꯑꯗꯨꯒ ꯇꯞꯅ ꯑꯃꯨꯛ ꯍꯥꯏꯔꯛꯏ ꯀꯩꯗꯧꯔꯒꯦ ꯑꯕꯦ ꯇꯞꯅ ꯆꯦ ꯊꯥꯗꯣꯏꯗꯣ ꯃꯆꯥꯅꯨꯄꯥ ꯑꯃ ꯄꯣꯛꯂꯤ ꯂꯥꯡꯂꯦꯟ ꯍꯔꯥꯎꯅ ꯊꯥꯗꯣꯏꯕꯣ ꯑꯕꯦ ꯉꯁꯥꯏ ꯑꯩꯈꯣꯏ ꯍꯣꯁꯄꯤꯇꯥꯜꯗ ꯂꯥꯛꯑꯦ ꯑꯩꯅ ꯗꯥꯉꯥꯟꯕ ꯃꯉꯥꯜꯂꯤ ꯍꯥꯏꯗꯨꯅ ꯇꯥꯟꯅꯗꯨꯅ ꯌꯦꯡꯕꯗ ꯆꯦ ꯊꯥꯗꯣꯏ ꯑꯣꯏꯔꯝꯃꯤ ꯂꯥꯡꯂꯦꯟ ꯇꯞꯅ ꯊꯥꯗꯣꯏꯒꯗꯤ ꯀꯧꯅꯔꯛꯄ꯭ꯔꯥ ꯑꯕꯦ ꯀꯧꯅꯔꯛꯇꯤꯌꯦ ꯑꯩ ꯎꯈꯤꯁꯨ ꯈꯪꯂꯝꯃꯣꯏ ꯂꯥꯡꯂꯦꯟ ꯐꯔꯦ ꯍꯌꯦꯡ ꯏꯕꯥꯅꯤ ꯆꯠꯁꯤ ꯑꯩꯒꯤ ꯃꯔꯨꯞ ꯊꯥꯗꯣꯏꯕꯨ ꯌꯥꯝ ꯎꯅꯤꯡꯉꯤ ꯑꯁꯤ ꯍꯥꯏꯗꯨꯅ ꯀꯞꯂꯛꯏ ꯑꯕꯦ ꯆꯦ ꯀꯛꯀꯣꯅꯨꯁꯤ ꯑꯁꯤ ꯍꯥꯏꯗꯨꯅ ꯃꯆꯦꯕꯨ ꯊꯦꯝꯖꯤꯟꯕꯤ ꯑꯁꯨꯝꯅ ꯅꯣꯡꯉꯥꯜꯂꯦ ꯂꯥꯡꯂꯦꯟ ꯑꯃꯗꯤ ꯑꯕꯦ ꯊꯥꯗꯣꯏꯅ ꯂꯩꯔꯤꯕ ꯔꯨꯝ ꯑꯗꯨ ꯇꯝꯅ ꯂꯥꯛꯑꯝꯃꯤ ꯊꯥꯗꯣꯏ ꯇꯨꯝꯗꯨꯅ ꯂꯩꯔꯝꯃꯤ ꯂꯥꯡꯂꯦꯟ ꯊꯥꯗꯣꯏꯕꯨ ꯎꯕꯗ ꯃꯄꯤ ꯏꯔꯥ ꯆꯦꯜꯂꯛꯏ ꯃꯆꯤꯟꯅ ꯇꯞꯅ ꯁꯣꯜꯂꯛꯏ ꯊꯥꯗꯣꯏꯗꯣ ꯃꯃꯤꯠꯇꯣ ꯇꯞꯅ ꯄꯥꯡꯉꯛꯏ ꯎꯔꯦ ꯃꯤꯠꯃꯥꯡꯗ ꯂꯦꯞꯇꯨꯅ ꯂꯩꯔꯤꯕ ꯂꯥꯡꯂꯦꯟ ꯑꯃꯗꯤ ꯑꯕꯦ ꯊꯥꯗꯣꯏ ꯅꯨꯡꯁꯤꯅ ꯂꯥꯡꯂꯦꯟꯗ ꯌꯦꯡꯗꯨꯅ ꯍꯥꯏꯔꯛꯏ ꯂꯥꯡꯂꯦꯟ ꯑꯁꯤ ꯍꯥꯏꯔꯒ ꯂꯥꯡꯂꯦꯟ ꯑꯃꯗꯤ ꯊꯥꯗꯣꯏꯕꯨ ꯆꯦꯠꯅ ꯀꯣꯟꯅꯩ ꯑꯕꯦ ꯅꯣꯛꯐꯦꯠ ꯇꯧꯗꯨꯅ ꯑꯩꯗꯤ ꯌꯥꯎꯍꯟꯗꯕꯅꯤꯅꯦ ꯊꯥꯗꯣꯏ ꯅꯨꯡꯁꯤꯅ ꯃꯈꯨꯠ ꯇꯤꯡꯊꯣꯛꯇꯨꯅ ꯑꯗꯨꯒ ꯂꯥꯡꯂꯦꯟꯒ ꯑꯕꯦꯕꯨ ꯀꯣꯜꯂꯤ ꯊꯥꯗꯣꯏ ꯃꯄꯤ ꯏꯔꯥ ꯆꯦꯟꯗꯨꯅ ꯍꯥꯏꯔꯛꯏ ꯀꯔꯤꯒꯤꯅꯣ ꯅꯣꯏꯅ ꯑꯩꯕꯨ ꯊꯥꯗꯣꯛꯇꯨꯅ ꯂꯣꯠꯂꯤꯕ ꯂꯥꯡꯂꯦꯟ ꯃꯄꯤ ꯏꯔꯥ ꯆꯦꯟꯗꯨꯅ ꯊꯥꯗꯣꯏ ꯑꯩ ꯂꯣꯠꯄ ꯅꯠꯇꯦ ꯑꯩ ꯃꯥꯏ ꯄꯥꯛꯅꯕ ꯍꯣꯠꯅꯔꯨꯕꯅꯤ ꯊꯥꯗꯣꯏ ꯀꯞꯇꯨꯅ ꯅꯣꯏ ꯌꯥꯝ ꯐꯠꯇꯦ ꯂꯥꯡꯂꯦꯟ ꯁꯦ ꯇꯣꯛꯑꯣꯕ ꯑꯉꯥꯡ ꯃꯁꯛ ꯌꯦꯡꯒꯦ ꯑꯁꯤ ꯍꯥꯏꯔꯒ ꯑꯉꯥꯡꯒꯤ ꯃꯁꯛ ꯑꯗꯨ ꯌꯦꯡꯉꯤ ꯁꯤꯗꯤ ꯄꯨꯔꯥ ꯃꯄꯥꯅꯤ ꯂꯥꯡꯂꯦꯟ ꯅꯣꯛꯐꯦꯠ ꯇꯧꯗꯨꯅ ꯃꯥꯟꯕꯅꯦ ꯑꯗꯨꯕꯨꯗꯤ ꯃꯄꯥꯒꯤ ꯃꯆꯥꯅꯤꯗꯅ ꯂꯥꯡꯂꯦꯟ ꯅꯣꯛꯇꯨꯅ ꯗꯥꯉꯥꯟꯕꯗꯤ ꯀꯥꯏ ꯆꯠꯈ꯭ꯔꯒꯦ ꯊꯥꯗꯣꯏ ꯍꯤꯗꯥꯛ ꯂꯩꯔꯨꯅꯤꯅ ꯆꯠꯈꯤꯕꯅꯤ ꯇꯟꯖꯥꯗꯨꯗ ꯉꯥꯟꯕꯁꯨ ꯆꯪꯉꯛꯏ ꯂꯥꯡꯂꯦꯟꯒ ꯑꯕꯦꯒ ꯂꯦꯞꯇꯨꯅ ꯂꯩꯔꯝꯕꯗꯨ ꯎꯕꯗ ꯉꯥꯟꯕ ꯉꯛꯅ
ꯂꯥꯡꯂꯦꯟ ꯅꯠꯇ꯭ꯔꯣ? ꯉꯥꯟꯕ ꯅꯣꯛꯐꯦꯠ ꯇꯧꯅ ꯃꯥꯅꯦꯗ ꯉꯥꯟꯕ. ꯍꯩꯃ ꯌꯥꯝ ꯊꯥꯖꯗꯤꯌꯦ, ꯅꯪꯗꯤ ꯀꯃꯥꯏꯅ? ꯂꯥꯡꯂꯦꯟ, ꯑꯩꯈꯣꯏ ꯑꯕꯦꯅ ꯍꯥꯏꯕꯗꯒꯤ ꯈꯪꯕꯅꯤ ꯗꯥꯍꯣꯏ ꯁꯤꯗ ꯂꯩ ꯍꯥꯏꯕ. ꯊꯥꯗꯣꯏ ꯅꯣꯛꯐꯦꯠ ꯇꯧꯅ ꯑꯩꯈꯣꯏ ꯑꯕꯦꯁꯦ ꯗꯣꯛꯇꯔꯒꯤ ꯗ꯭ꯔꯦꯁ ꯁꯦꯠꯄꯁꯦ ꯌꯥꯝꯅ ꯄꯛꯆꯈ꯭ꯔꯦ. ꯑꯕꯦ ꯍꯔꯥꯎꯅ ꯄꯛꯆꯕ꯭ꯔꯁꯦ ꯊꯥꯗꯣꯏ ꯑꯁꯦꯡꯀꯤ? ꯊꯥꯗꯣꯏ ꯅꯣꯛꯇꯨꯅ ꯄꯛꯏꯅꯦ ꯄꯛꯏꯅꯦ. ꯊꯥꯗꯣꯏꯒꯤ ꯃꯆꯥꯒꯤ ꯏꯄꯥꯜ ꯅꯨꯃꯤꯠꯅꯤ ꯂꯥꯡꯂꯦꯟꯁꯨ ꯑꯕꯦꯒ ꯂꯥꯛꯑꯝꯃꯤ. ꯊꯥꯗꯣꯏ ꯅꯣꯛꯐꯦꯠ ꯇꯧꯅ ꯅꯪ ꯂꯥꯛꯄꯁꯦ ꯌꯥꯝꯅ ꯅꯨꯡꯉꯥꯏꯌꯦ. ꯂꯥꯡꯂꯦꯟ, ꯑꯁꯦꯡꯕꯩꯔꯣ? ꯑꯗꯣ ꯑꯉꯥꯡꯗꯣ ꯑꯝꯇ ꯄꯝꯖꯒꯦꯗꯅ. ꯊꯥꯗꯣꯏ ꯅꯣꯛꯇꯨꯅ ꯄꯝꯃꯣ ꯄꯝꯃꯣ, ꯇ꯭ꯔꯦꯅꯤꯡ ꯍꯧꯖꯤꯜꯂꯣ ꯍꯧꯖꯤꯛꯇꯩ. ꯂꯥꯡꯂꯦꯟ ꯑꯉꯥꯡ ꯑꯗꯨ ꯂꯧꯗꯨꯅ ꯄꯝꯃꯤ. ꯑꯗꯨꯒ ꯑꯉꯥꯡꯗꯨꯒꯤ ꯂꯥꯏꯕꯛꯇ ꯅꯨꯡꯁꯤꯅ ꯆꯨꯞꯄꯤꯔꯝꯃꯤ. ꯑꯗꯨꯒ ꯁꯨꯝꯅ ꯍꯥꯏꯔꯛꯏ, ꯊꯥꯗꯣꯏ, ꯑꯩꯗꯤ ꯄꯨꯟꯁꯤꯒꯤ ꯌꯨꯝ ꯄꯥꯜꯂꯔꯣꯏꯗ. ꯊꯥꯗꯣꯏ, ꯀꯩꯒꯤ ꯄꯥꯜꯂꯣꯏꯗꯣꯏꯕ? ꯄꯥꯟꯗꯕꯒ ꯌꯥꯔꯣꯏ. ꯑꯕꯦ, ꯆꯦ ꯊꯥꯗꯣꯏ, ꯑꯩꯈꯣꯏ ꯆꯦꯅ ꯌꯨꯝ ꯄꯥꯟꯗ꯭ꯔꯗꯤ ꯑꯩꯁꯨ ꯄꯥꯜꯂꯔꯣꯏ. ꯊꯥꯗꯣꯏꯅ ꯑꯁ, ꯅꯣꯏ ꯅꯆꯤꯟ ꯅꯅꯥꯎꯁꯤꯗꯤꯅꯦ ꯄꯨꯔꯥ ꯕꯦꯔꯥꯅꯤ. ꯁꯣꯝꯗ ꯄꯥꯔꯤꯁꯨ ꯂꯥꯛꯑꯝꯃꯤ. ꯉꯥꯟꯕ ꯅꯣꯛꯐꯦꯠ ꯇꯧꯅ ꯚꯥꯏ ꯂꯥꯛꯑꯕꯣ? ꯆꯪꯉꯣ ꯆꯪꯉꯣ. ꯄꯥꯔꯤ, ꯚꯥꯏ ꯑꯩ ꯆꯥꯛ ꯆꯥꯕꯗꯤ ꯌꯥꯎꯔꯣꯏꯒꯦ, ꯇꯥꯟ ꯊꯥꯗꯔꯝꯃꯒ ꯍꯜꯂꯒꯦ. ꯑꯦ, ꯀꯩꯒꯤ ꯆꯥꯗꯕ ꯌꯥꯔꯣꯏꯀꯣ? ꯑꯩꯗꯤ ꯁꯥꯎꯅꯤ ꯆꯥꯗ꯭ꯔꯗꯤ. ꯄꯥꯔꯤ, ꯚꯥꯏ ꯑꯩ ꯊꯕꯛ ꯑꯃ ꯑꯆꯤꯟꯕ ꯑꯃ ꯂꯩꯔꯤ, ꯑꯗꯨꯒꯤꯅꯤ. ꯑꯁꯨꯝꯅ ꯃꯕꯥꯅꯤ ꯗꯥꯟ ꯊꯥꯗꯕ ꯆꯪꯉꯛꯏ. ꯂꯥꯡꯂꯦꯟꯒ ꯑꯕꯦꯒ ꯂꯩꯔꯝꯕꯗꯨ ꯎꯕꯗ ꯄꯥꯔꯤ ꯉꯛꯄꯅ ꯑꯃꯗꯤ ꯍꯔꯥꯎꯕꯅ ꯈꯝꯊꯦꯡꯂꯤ. ꯄꯥꯔꯤ ꯅꯨꯡꯁꯤꯔꯕ ꯈꯣꯟꯖꯦꯜꯗ ꯑꯕꯦꯃꯥ. ꯂꯥꯡꯂꯦꯟ ꯈꯣꯟꯖꯦꯜ ꯑꯗꯨꯒꯤ ꯃꯥꯏꯀꯩꯗ ꯌꯦꯡꯊꯣꯔꯛꯏ. ꯄꯥꯔꯤ ꯂꯦꯞꯇꯨꯅ ꯂꯩꯔꯝꯕꯗꯨ ꯎꯕꯗ ꯉꯛꯅ ꯄꯨꯛ ꯍꯧꯒꯠꯇꯨꯅ ꯆꯠꯀꯦ ꯍꯥꯏꯅ ꯇꯧꯏ. ꯄꯥꯔꯤ ꯄꯥꯈꯠꯅ ꯑꯕꯦꯃꯥ ꯑꯃꯨꯛꯇ ꯉꯥꯏꯈꯣ, ꯑꯩ ꯅꯐꯝꯗ ꯌꯥꯝꯅ ꯂꯥꯟꯈ꯭ꯔꯦ. ꯂꯥꯡꯂꯦꯟ ꯁꯥꯎꯔꯞ ꯇꯧꯅ ꯀꯅꯥꯒꯤ ꯑꯕꯦꯃꯥ? ꯍꯥ, ꯑꯩꯒꯤ ꯃꯤꯡ ꯑꯕꯦꯝꯃ ꯀꯧꯗꯦ. ꯑꯗꯨꯒ ꯅꯪ ꯀꯅꯥꯅꯣ ꯍꯥꯏꯕꯁꯨ ꯑꯩ ꯍꯧꯖꯤꯛ ꯈꯪꯗꯦ. ꯄꯥꯔꯤ ꯀꯞꯇꯨꯅ ꯑꯕꯦꯃꯥ, ꯅꯪꯗꯤ ꯑꯩꯒꯤ ꯑꯕꯦꯝꯃꯅꯤ. ꯅꯪ ꯗꯥꯝꯆꯥꯕꯨ ꯅꯨꯡꯁꯤꯗ꯭ꯔꯕꯣ? ꯍꯥꯏꯌꯣ ꯑꯕꯦꯝꯃ. ꯂꯥꯡꯂꯦꯟ, ꯅꯨꯡꯁꯤꯕ, ꯅꯨꯡꯁꯤꯕ. ꯅꯪꯒꯤ ꯅꯆꯤꯟꯗꯒꯤ ꯅꯨꯡꯁꯤꯕ ꯍꯥꯏꯕ ꯋꯥꯍꯩꯗꯣ ꯍꯥꯏꯒꯅꯨ, ꯇꯥꯅꯤꯡꯗꯦ. ꯅꯪꯗꯤ ꯑꯣꯏꯖꯕ ꯊꯤꯕ ꯃꯤꯅꯤ. ꯄꯥꯔꯤ ꯀꯞꯇꯨꯅ ꯑꯕꯦꯃꯥ, ꯅꯪꯅ ꯉꯥꯡꯅꯤꯡꯕꯗꯣ ꯉꯥꯡꯉꯣ, ꯅꯪꯅ ꯆꯩꯅꯤꯡꯕꯗꯣ ꯆꯩꯌꯨ. ꯑꯗꯨꯕꯨ ꯑꯩꯒꯤ ꯏꯔꯥꯜꯁꯦ ꯑꯃꯨꯛꯇꯗꯤ ꯉꯥꯛꯄꯤꯌꯣ ꯑꯕꯦꯃꯥ. ꯂꯥꯡꯂꯦꯟ, ꯉꯥꯛꯄꯤꯕ? ꯅꯪꯕꯨ ꯑꯩꯅ ꯉꯥꯛꯄꯤꯕ? ꯅꯍꯥꯛꯄꯨꯗꯤ ꯑꯩꯅ ꯍꯤꯡꯂꯤꯕ ꯃꯈꯩ ꯉꯥꯛꯄꯤꯕꯁꯨ ꯉꯝꯂꯣꯏ. ꯂꯥꯡꯂꯦꯟ ꯃꯄꯤ ꯁꯤꯟꯊꯔꯛꯏ. ꯆꯝꯂꯕꯤ ꯊꯃꯣꯏꯁꯤꯅ ꯅꯪꯕꯨ ꯀꯌꯥꯗ ꯅꯨꯡꯁꯤꯖꯈꯤꯕ, ꯑꯗꯨꯒ ꯅꯪꯅ ꯑꯩꯉꯣꯟꯗ ꯑꯣꯏꯗꯕ ꯃꯤꯅꯝꯕ ꯅꯝꯊꯥ. ꯑꯁꯤ ꯍꯥꯏꯔꯒ ꯀꯞꯄꯤ. ꯄꯥꯔꯤ ꯀꯞꯇꯨꯅ ꯂꯥꯡꯂꯦꯟ, ꯀꯞꯀꯅꯨꯁꯦ. ꯑꯁꯤ ꯍꯥꯏꯗꯨꯅ ꯆꯤꯡꯁꯤꯟꯗꯨꯅ ꯃꯄꯤꯗꯣ ꯇꯩꯊꯣꯛꯀꯦ ꯇꯧꯏ. ꯂꯥꯡꯂꯦꯟ ꯈꯪꯍꯟ ꯍꯟꯗꯣꯛꯈꯤ. ꯆꯪꯁꯤꯜꯂꯛꯀꯅꯨ, ꯄꯥꯞ ꯆꯦꯜꯂꯕ ꯅꯈꯨꯠꯇꯨꯅ ꯑꯩꯉꯣꯟꯗ ꯁꯣꯛꯂꯛꯀꯅꯨ. ꯄꯥꯔꯤ ꯅꯤꯡꯉꯝꯗꯅ ꯑꯕꯦꯃꯥ, ꯗꯥꯝꯆꯥ ꯅꯉꯣꯟꯗ ꯍꯥꯏꯅꯤꯡꯉꯥꯏ ꯂꯩꯇꯅ ꯂꯥꯟꯈ꯭ꯔꯦ. ꯅꯪ ꯑꯩꯕꯨ ꯑꯃꯨꯛꯇꯗꯤ ꯉꯥꯛꯄꯤꯌꯣ ꯑꯕꯦꯃꯥ. ꯂꯥꯡꯂꯦꯟ ꯀꯞꯇꯨꯅ ꯑꯩ ꯅꯪꯕꯨ ꯉꯥꯛꯄꯤꯕ ꯁꯨꯡꯉꯝ ꯉꯝꯂꯣꯏꯌꯦ, ꯑꯩ ꯉꯝꯂꯣꯏꯌꯦ. ꯑꯁꯤ ꯍꯥꯏꯔꯝꯃꯒ ꯆꯦꯟꯈꯤ. ꯑꯕꯦ ꯁꯥꯎꯔꯞꯅ ꯍꯧꯖꯤꯛꯇꯤ ꯄꯦꯜꯂꯤꯅꯤꯅꯦ. ꯅꯁꯥꯅ ꯊꯛꯄ ꯂꯥꯡꯗ ꯅꯁꯥꯅ ꯊꯨꯔꯤ. ꯍꯧꯖꯤꯛꯇꯤ ꯑꯩꯈꯣꯏ ꯏꯆꯦꯁꯦ MCSꯅꯤ. ꯅꯪꯒꯨꯝꯕ ꯃꯤ ꯑꯃꯒ ꯑꯣꯟꯁꯤꯟꯅꯕ ꯂꯦꯝꯗꯦ. ꯑꯁꯤ ꯍꯥꯏꯔꯝꯃꯒ ꯑꯕꯦꯁꯨ ꯃꯆꯦꯕꯨ ꯇꯥꯟꯅꯈꯤ. ꯄꯥꯔꯤ ꯀꯞꯇꯨꯅ ꯑꯕꯦꯃꯥ, ꯗꯥꯝꯆꯥ ꯂꯥꯜꯂꯤ, ꯗꯥꯝꯆꯥ ꯌꯥꯝꯅ ꯂꯥꯜꯂꯤ ꯑꯕꯦꯃꯥ. ꯄꯥꯔꯤ ꯇꯞꯅ ꯉꯥꯟꯕ ꯇꯞꯅ ꯚꯥꯏ ꯌꯥꯔꯁꯤ ꯇꯣ, ꯍꯧꯖꯤꯛꯇꯤ ꯄꯨꯝꯅꯃꯛꯁꯦ ꯂꯣꯏꯅ ꯍꯧꯈ꯭ꯔꯦ. ꯃꯇꯝꯗꯨꯗ ꯅꯪꯅ ꯂꯥꯡꯂꯦꯟꯗ ꯇꯧꯕꯤꯈꯤꯕꯗꯣ ꯌꯥꯝꯅ ꯍꯦꯟꯃꯜꯂꯦ. ꯃꯥꯅ ꯅꯪꯕꯨ ꯉꯥꯛꯄꯤꯌꯨ ꯍꯥꯏꯕꯗ ꯃꯥꯅ ꯏꯔꯥꯏ ꯂꯥꯏꯅ ꯉꯥꯛꯄꯤꯔꯛꯀꯗꯕ ꯅꯠꯇꯦ ꯚꯥꯏ. ꯄꯥꯔꯤ ꯀꯞꯇꯨꯅ ꯚꯥꯏ, ꯑꯩꯅ ꯀꯩꯗꯧꯔꯒ ꯃꯥꯅ ꯑꯩꯕꯨ ꯅꯨꯡꯁꯤꯕꯤꯔꯛꯀꯅꯤ? ꯁꯦ ꯍꯥꯏꯌꯨ ꯚꯥꯏ, ꯅꯪꯃꯨꯛꯇ ꯍꯥꯏꯌꯨ. ꯉꯥꯟꯕ, ꯚꯥꯏ ꯍꯧꯖꯤꯛꯇꯤ ꯃꯍꯥꯛꯁꯦ ꯃꯤꯌꯥꯝꯅ ꯁꯛꯈꯪꯅꯔꯕ ꯑꯣꯐꯤꯁꯔ ꯑꯃ ꯑꯣꯏꯔꯕꯅꯤ. ꯑꯗꯨꯒꯤꯁꯨ ꯃꯊꯛꯇ ꯅꯪꯅ ꯇꯧꯈꯤꯕꯁꯤꯡꯗꯣ. ꯑꯁꯤ ꯍꯥꯏꯔꯒ ꯉꯥꯟꯕꯁꯨ ꯇꯨꯃꯤꯟꯅ ꯂꯩ. ꯄꯥꯔꯤ ꯀꯞꯇꯨꯅ
ꯚꯥꯏ ꯑꯩꯅ ꯇꯧꯈꯤꯕꯁꯤꯡꯗꯨꯅ ꯉꯁꯤꯗꯤ ꯑꯕꯦꯝꯃꯅ ꯑꯩꯕꯨꯁꯨ ꯉꯥꯛꯄꯤꯔꯝꯗ꯭ꯔꯦ ꯄꯨꯝꯅꯃꯛꯁꯦ ꯑꯩꯒꯤ ꯏꯔꯥꯟꯅꯤ ꯑꯩꯒꯤ ꯏꯔꯥꯟ ꯁꯣꯝꯗ ꯑꯕꯦꯁꯨ ꯃꯁꯤꯕꯨ ꯊꯦꯝꯖꯤꯜꯂꯤ ꯆꯦ ꯁꯤ ꯀꯞꯀꯅꯣꯕ ꯂꯥꯡꯂꯦꯟ ꯀꯞꯇꯨꯅ ꯑꯕꯦ ꯀꯩꯒꯤꯅꯣ ꯃꯥꯕꯨ ꯑꯃꯨꯛ ꯅꯧꯍꯧꯅꯅ ꯊꯦꯡꯅꯍꯜꯂꯤꯕ ꯀꯩꯒꯤꯅꯣ ꯑꯕꯦ ꯆꯦ ꯇꯣꯛꯑꯣꯕ ꯃꯥꯒꯤꯗꯃꯛꯇ ꯆꯦꯅ ꯀꯞꯂꯤꯕ ꯀꯩꯒꯤꯅꯣ ꯆꯦꯒꯤ ꯄꯤꯗꯣ ꯌꯥꯝꯅ ꯄꯥꯝꯃꯨꯏ ꯑꯁꯤ ꯍꯥꯏꯗꯨꯅ ꯃꯄꯤꯗꯣ ꯇꯩꯊꯣꯛꯄꯤ ꯂꯥꯡꯂꯦꯟ ꯑꯕꯦ ꯀꯔꯤꯒꯤꯅꯣ ꯃꯥꯕꯨ ꯎꯔꯒ ꯆꯦꯅ ꯑꯃꯨꯛ ꯁꯣꯟꯊꯔꯤꯕ ꯃꯁꯤꯕꯨ ꯀꯔꯤꯒꯤꯅꯣ ꯑꯕꯦ ꯆꯦ ꯁꯦꯕ ꯌꯥꯔꯦ ꯌꯨꯝꯗ ꯆꯠꯂꯁꯤ ꯂꯥꯛꯑꯣ ꯑꯁꯤ ꯍꯥꯏꯗꯨꯅ ꯂꯥꯛꯏ ꯈꯪꯍꯧꯗꯅ ꯂꯥꯡꯂꯦꯟ ꯇꯝꯅ ꯅꯣꯡꯃꯩ ꯑꯃꯅ ꯀꯥꯞꯂꯛꯏ ꯈꯪꯍꯧꯗꯅ ꯄꯥꯔꯤ ꯆꯦꯟꯁꯤꯜꯂꯛꯏ ꯅꯣꯡꯃꯩ ꯃꯔꯨꯗꯣ ꯄꯥꯔꯤꯗ ꯑꯣꯏꯅ ꯄꯥꯜꯂꯤ ꯃꯇꯧ ꯑꯗꯨ ꯎꯕꯗ ꯄꯥꯈꯠꯅ ꯂꯥꯡꯂꯦꯟ ꯂꯥꯎꯔꯛꯏ ꯗꯥꯝꯆꯥ ꯄꯥꯔꯤ ꯋꯥꯔꯕ ꯈꯣꯟꯖꯦꯜꯗ ꯑꯕꯦꯝꯃ ꯅꯪ ꯗꯥꯝꯆꯥꯕꯨ ꯑꯃꯨꯛꯇꯗꯤ ꯉꯥꯛꯄꯤꯌꯨ ꯑꯁꯤ ꯍꯥꯏꯔꯝꯃꯒ ꯑꯔꯣꯏꯕ ꯁꯣꯔ ꯍꯣꯟꯈꯤ ꯂꯥꯡꯂꯦꯟ ꯄꯥꯔꯤꯒꯤ ꯃꯁꯥꯗꯣ ꯄꯥꯏꯗꯨꯅ ꯀꯔꯤꯅꯣ ꯗꯥꯝꯆꯥ ꯅꯪꯅ ꯇꯧꯔꯤꯁꯤꯕꯣ ꯁꯦ ꯍꯧꯒꯠꯂꯣ ꯗꯥꯝꯆꯥ ꯑꯕꯦꯝ ꯃꯇꯧ ꯑꯗꯨꯗ ꯀꯥꯞꯂꯛꯏ ꯗꯥ ꯄꯥꯔꯤ ꯀꯩꯒꯤꯅꯣ ꯅꯪꯅ ꯇꯨꯃꯤꯟꯅ ꯂꯩꯔꯤꯕꯁꯤꯕꯣ ꯁꯦ ꯑꯩꯒꯤ ꯏꯆꯦꯒꯤ ꯊꯋꯥꯏꯕꯨ ꯀꯟꯕꯤꯔꯝꯃꯒ ꯀꯩꯒꯤꯅꯣ ꯅꯪꯅ ꯆꯠꯈꯤꯕ ꯂꯥꯡꯂꯦꯟ ꯀꯞꯇꯨꯅ ꯗꯥꯝꯆꯥ ꯑꯩ ꯅꯪꯕꯨ ꯅꯨꯡꯁꯤꯌꯦ ꯁꯦ ꯍꯧꯒꯠꯂꯣ ꯑꯩ ꯅꯪꯕꯨ ꯅꯨꯡꯁꯤꯌꯦ ꯑꯁꯤ ꯍꯥꯏꯗꯨꯅ ꯑꯉꯥꯎꯕꯤ ꯑꯃꯒꯨꯝ ꯄꯥꯔꯤꯒꯤ ꯊꯋꯥꯏ ꯌꯥꯎꯗ꯭ꯔꯕ ꯍꯛꯆꯥꯡ ꯑꯗꯨꯕꯨ ꯀꯣꯟꯗꯨꯅ ꯀꯞꯂꯤ ꯊꯦꯡꯛ ꯌꯨ ꯑꯦꯚ꯭ꯔꯤꯋꯥꯟ ꯀꯅꯥꯒꯤ ꯃꯔꯥꯜꯅꯣ ꯍꯥꯏꯔꯤꯕ ꯋꯥꯔꯤ ꯑꯁꯤ ꯃꯇꯥꯡ ꯑꯁꯤꯗ ꯂꯣꯏꯁꯤꯟꯖꯔꯤ ꯋꯥꯔꯤ ꯑꯁꯤ ꯅꯥꯔꯦꯇꯔ ꯑꯩꯍꯥꯛꯅ ꯄꯥꯊꯣꯛꯆꯕ ꯃꯇꯝꯗ ꯁꯣꯏꯈꯤꯕ ꯂꯥꯟꯈꯤꯕ ꯀꯌꯥ ꯑꯃ ꯌꯥꯎꯔꯛꯂꯕꯁꯨ ꯃꯌꯥꯝꯅ ꯄꯨꯛꯆꯦꯜ ꯆꯥꯎꯅ ꯉꯥꯛꯄꯤꯔꯝꯃꯨ ꯍꯥꯏꯖꯔꯤ ꯃꯊꯪꯒꯤ ꯅꯨꯃꯤꯠꯇ ꯅꯨꯡꯉꯥꯏꯔꯕ ꯋꯥꯔꯤ ꯑꯃꯃꯨꯛ ꯄꯨꯗꯨꯅ ꯂꯥꯛꯆꯒꯦ ꯉꯁꯤꯒꯤꯗꯤ ꯃꯇꯥꯡ ꯑꯁꯤꯗ ꯀꯥꯏꯅꯔꯁꯤ